ꯕꯣꯔꯥꯗ ꯊꯥꯕꯅꯤ ꯃꯁꯤꯒꯤ ꯁꯤꯡꯁꯦ ꯋꯥꯏꯒ ꯂꯩꯕꯥꯛꯀ ꯈꯔ ꯇꯣꯠꯂꯒ ꯃꯁꯤ ꯊꯥꯕꯩꯗꯨꯃꯗꯤ ꯅꯝꯍꯧꯗ꯭ꯔꯦ ꯑꯗꯨ ꯍꯧꯖꯤꯛ ꯋꯤꯟꯇꯔ ꯆꯪꯁꯤꯜꯂꯛꯑꯕꯅꯤꯅ ꯍꯥꯔꯚꯦꯁ ꯇꯧꯕꯒꯤ ꯃꯇꯝꯗꯣ ꯌꯧꯔꯛꯑꯦ ꯁꯤ ꯑꯩ ꯇꯥꯝꯊꯣꯛꯀꯦ ꯇꯥꯝꯊꯣꯛꯑꯒ ꯀꯌꯥꯝ ꯊꯣꯛꯀꯦꯗꯣ ꯌꯦꯡꯁꯦ ꯌꯦꯡꯃꯤꯟꯅꯁꯦ ꯁꯤꯁꯨ ꯈꯔ ꯊꯦꯡꯅ ꯊꯥꯕꯅꯤ ꯀꯌꯥꯝ ꯊꯣꯛꯏ ꯌꯦꯡꯃꯤꯟꯅꯁꯦ ꯑꯁ ꯌꯥꯝꯃꯤꯍꯦ ꯀꯥꯞꯀꯨꯞ ꯀꯥꯞꯀꯨꯞ ꯌꯦꯡꯁꯤꯀꯣ ꯉꯅꯥꯁꯤ ꯉꯅꯥꯁꯤꯁꯨ ꯑꯗꯨꯝ ꯃꯌꯥꯝ ꯌꯨꯝꯗ ꯃꯆꯤ ꯑꯃꯗ ꯊꯥꯕꯤꯔꯒꯗꯤ ꯉꯅꯥꯁꯤ ꯑꯗꯨꯝ ꯆꯥꯕ ꯌꯥꯕꯅꯤ ꯋꯥꯎ ꯐꯖꯔꯦ ꯈꯔ ꯑꯃꯁꯨ ꯋꯥꯠꯂꯤ ꯈꯨꯠꯅ ꯇꯧꯁꯦ ꯀꯩꯅꯣ ꯇꯧꯔꯦ ꯑꯃꯒ ꯑꯃꯨꯛ ꯂꯥꯛꯑꯦ ꯃꯣꯏꯁꯤ ꯃꯊꯪ ꯃꯊꯪ ꯂꯣꯡꯊꯣꯔꯛꯄꯗ ꯌꯦꯡꯉꯣ ꯃꯁꯤ ꯌꯥꯝ ꯊꯦꯡꯅ ꯊꯥꯕꯅꯤ ꯍꯩꯁ ꯐꯅꯌꯥꯝ ꯌꯥꯝ ꯊꯣꯔꯛꯑꯦ ꯋꯥꯏꯒ ꯂꯩꯕꯥꯛꯀ ꯇꯣꯠꯁꯤꯜꯂꯒ ꯊꯥꯕꯗ ꯁꯤꯡ ꯊꯥꯕ ꯀꯥꯟꯗ ꯋꯥꯏ ꯈꯔ ꯊꯥ ꯑꯃꯒꯨꯝꯕ ꯍꯦꯛ ꯐ꯭ꯔꯦꯁꯇꯨꯕꯨꯗꯤ ꯅꯠꯇꯕ ꯑꯗꯨꯃꯥꯏꯅ ꯇꯧꯕꯗꯣ ꯈꯔ ꯍꯥꯞꯄꯤꯌꯨ ꯑꯩꯈꯣꯏꯒꯤ ꯁꯤꯡꯁꯦ ꯇꯟꯖꯔꯦ ꯐꯅꯌꯥꯝ ꯂꯣꯛꯏ ꯕꯣꯔꯥ ꯑꯃꯗꯒꯤ ꯁꯤꯅ ꯅꯥꯀꯨꯞꯄꯤꯅꯦ sini nakupi kuina thamgegana nungsara thambiba thuna charagena samthoga dum chabiba